ꯌꯥꯏꯐꯔꯦ ꯉꯁꯤ ꯍꯩꯁꯛ ꯃꯂꯩꯐꯝꯄꯥꯜ ꯆꯥꯛꯈꯨꯝꯁꯤꯡ 1918 ꯃꯁꯤꯒꯤ ꯑꯩꯈꯣꯏꯒꯤ ꯌꯥꯏꯐꯔꯕ ꯅꯣꯡꯃꯥꯏꯖꯤꯡ ꯅꯨꯃꯤꯠꯀꯤ ꯑꯍꯥꯟꯕ ꯆꯤꯡꯈꯩ ꯍꯨꯜꯂꯛꯄꯒꯤ ꯃꯇꯝ ꯄꯨꯡꯐꯝ ꯆꯪꯂꯛꯄ ꯀꯣꯔꯧ ꯅꯨꯃꯤꯠ ꯌꯥꯏꯐꯔꯕ ꯅꯣꯡꯃꯥꯏꯖꯤꯡ ꯅꯨꯃꯤꯠ ꯑꯁꯤꯒꯤ ꯑꯍꯥꯟꯕ ꯆꯤꯡꯈꯩ ꯍꯨꯟꯕꯒꯤ ꯃꯇꯝ ꯑꯁꯤꯗ ꯈꯨꯃꯟ ꯌꯦꯅꯤꯡꯄꯤꯕ ꯏꯍꯛꯅ ꯑꯁꯤꯒꯨꯝꯂꯕ ꯑꯩꯈꯣꯏꯒꯤ ꯃꯤꯇꯩ ꯄꯣꯏꯔꯩ ꯂꯝꯗꯝ ꯑꯁꯤꯒꯤ ꯑꯩꯈꯣꯏꯒꯤ ꯂꯝ ꯇꯨꯒꯤ ꯃꯃꯤꯡ ꯀꯣꯂꯣꯏ ꯃꯤꯡꯂꯦꯟ ꯊꯣꯛꯂꯛꯄꯒꯤ ꯃꯇꯥꯡꯗ ꯃꯊꯪ ꯀꯌꯥ ꯍꯥꯏꯈ꯭ꯔꯕꯒꯤ ꯂꯥꯎꯊꯣꯛꯈ꯭ꯔꯕꯒꯤ ꯃꯇꯨꯡꯗ ꯑꯃꯨꯛ ꯁꯝꯄꯠꯅ ꯑꯩꯈꯣꯏꯒꯤ ꯍꯧꯖꯤꯛ ꯂꯩꯔꯤꯕ ꯆꯉꯥꯡꯀꯩ ꯍꯥꯏꯕꯗꯤ ꯆꯉꯥꯡꯒꯩ ꯎꯆꯦꯛꯀꯣꯟ ꯍꯥꯏꯔꯤꯕ ꯂꯝ ꯑꯁꯤ ꯀꯌꯥꯝ ꯀꯨꯏꯔꯕꯒꯦ ꯊꯣꯟꯈꯤꯕ ꯍꯥꯏꯕꯒꯤ ꯃꯇꯥꯡꯗ ꯑꯩꯈꯣꯏꯒꯤ ꯀꯃꯥꯏ ꯇꯧꯅ ꯊꯣꯟꯈꯤꯕꯅꯣ ꯍꯥꯏꯕꯒꯤ ꯃꯔꯤꯛ ꯃꯈꯨꯟ ꯆꯞ ꯆꯥꯅ ꯄꯤꯗ꯭ꯔꯕꯁꯨ ꯑꯩꯈꯣꯏꯒꯤ ꯃꯇꯦꯛ ꯈꯔꯗꯪ ꯁꯝꯄꯠꯅ ꯈꯪꯍꯟꯖꯔꯛꯀꯦ꯫ ꯃꯤꯇꯩ ꯂꯩꯄꯥꯛ ꯀꯪꯂꯩꯄꯥꯛꯀꯤ ꯂꯝꯂꯦꯟ ꯂꯝꯗꯝ ꯆꯉꯥꯡꯒꯩ ꯎꯆꯦꯛꯀꯣꯟ ꯍꯥꯏꯕꯗꯤ ꯑꯁꯦꯡꯕꯗꯗꯤ ꯆꯉꯥꯡꯀꯩ ꯎꯆꯦꯛꯀꯣꯟ ꯍꯥꯏꯕꯅꯤ꯫ ꯍꯥꯏꯔꯤꯕ ꯂꯝ ꯑꯁꯤꯒꯤ ꯀꯣꯂꯣꯏ ꯃꯤꯡꯂꯦꯟꯗꯤ ꯅꯨꯡꯄꯥꯟ ꯇꯨꯅ ꯀꯣꯂꯣꯏ ꯃꯤꯡꯂꯦꯟ ꯑꯅꯤ ꯊꯣꯛꯅ ꯊꯝꯂꯝꯃꯤ꯫ ꯅꯍꯥꯟꯅꯣꯡ ꯍꯩꯆꯛꯀꯤ ꯃꯇꯝꯗ ꯑꯩꯈꯣꯏꯒꯤ ꯆꯉꯥꯡꯒꯩ ꯎꯆꯦꯛꯀꯣꯟ ꯍꯥꯏꯔꯤꯕꯁꯤ ꯃꯁꯤꯒꯤ ꯂꯝ ꯑꯁꯤꯒꯤ ꯀꯣꯂꯣꯏ ꯃꯤꯡꯂꯦꯟꯁꯤ ꯑꯅꯤ ꯊꯣꯛꯅ ꯊꯝꯃꯝꯃꯦ꯫ ꯅꯨꯡꯒꯤ ꯑꯃ ꯄꯥꯟꯒꯤ ꯑꯃ ꯃꯁꯤꯅꯤꯀꯣ ꯆꯤꯡꯉꯨ ꯈꯣꯏꯌꯨꯝ ꯂꯥꯏꯁꯤꯡꯅ ꯊꯣꯜꯂꯝꯕꯅꯤ꯫ ꯃꯗꯨꯗꯤ ꯅꯨꯡꯒꯤ ꯀꯣꯂꯣꯏ ꯃꯤꯡꯂꯦꯟꯅ ꯑꯇꯥꯎ ꯆꯤꯡ ꯍꯥꯏꯅ ꯈꯪꯅꯩ꯫ ꯑꯇꯥꯎ ꯆꯤꯡꯅꯤꯀꯣ ꯑꯗꯨꯒ ꯑꯇꯥꯎ ꯆꯤꯡ ꯍꯥꯏꯅ ꯀꯣꯂꯣꯏ ꯃꯤꯡꯂꯦꯟ ꯊꯣꯜꯂꯝꯃꯤ ꯑꯁꯨꯝꯅ ꯈꯪꯅꯩꯗꯣ꯫ ꯑꯗꯨꯒ ꯃꯄꯥꯟꯊꯣꯡꯒꯤ ꯈꯨꯅꯨꯡꯂꯣꯟꯒꯤ ꯑꯣꯏꯅꯗꯤ ꯆꯉꯥꯡꯀꯩ ꯎꯆꯦꯛꯀꯣꯜ ꯑꯁꯨꯝꯅ ꯀꯧꯒꯅꯤ꯫ ꯑꯁꯨꯝꯅ ꯑꯩꯈꯣꯏꯒꯤ ꯍꯩꯆꯛꯀꯤ ꯃꯇꯝꯗ ꯆꯤꯡꯉꯨ ꯈꯣꯏꯌꯨꯝ ꯂꯥꯏꯅ ꯊꯣꯜꯂꯝꯕꯅꯤ꯫ ꯃꯁꯤꯒꯤ ꯌꯥꯝꯅ ꯀꯨꯞꯄ ꯃꯔꯤꯛ ꯃꯈꯨꯟꯗꯨꯗꯤ ꯑꯩꯅ ꯃꯇꯥꯡꯁꯤꯗ ꯍꯥꯏꯖꯗ꯭ꯔꯕꯅꯤ꯫ ꯑꯗꯨꯕꯨ ꯁꯤꯁꯤꯗ ꯃꯁꯤꯅꯤ ꯁꯝꯂꯞꯅ ꯑꯩꯈꯣꯏꯅ ꯆꯉꯥꯡꯒꯩ ꯎꯆꯦꯛꯀꯣꯟ ꯍꯥꯏꯔꯤꯕ ꯃꯁꯤꯒꯤ ꯂꯝ ꯑꯁꯤꯒꯤ ꯅꯨꯡꯒꯤ ꯑꯣꯏꯕ ꯃꯤꯡꯂꯦꯟꯗꯤ ꯑꯇꯥꯎ ꯆꯤꯡ ꯍꯥꯏꯅ ꯈꯪꯅꯩ꯫ ꯃꯄꯥꯟ ꯊꯣꯡꯗ ꯇꯥꯏꯕꯪ ꯈꯪꯅꯕ ꯂꯣꯟꯗꯅ ꯆꯉꯥꯡꯀꯩ ꯎꯆꯦꯛꯀꯣꯜ ꯍꯥꯏꯅ ꯈꯪꯅꯩ꯫ ꯃꯁꯤ ꯍꯩꯆꯛꯀꯤ ꯃꯇꯝꯗ ꯊꯣꯜꯂꯝꯕ ꯀꯣꯂꯣꯏ ꯃꯤꯡꯂꯦꯟꯅꯤꯀꯣ꯫ ꯃꯁꯤꯗꯤ ꯃꯂꯩꯐꯝꯄꯥꯜ ꯆꯥꯒ ꯄꯣꯛꯇ꯭ꯔꯤꯉꯩ ꯑꯗꯨꯉꯩ ꯌꯥꯝꯅ ꯆꯞ ꯆꯥꯅꯗꯤ ꯍꯥꯏꯗ꯭ꯔꯒꯁꯨ ꯑꯩꯅ ꯍꯥꯏꯔꯤꯁꯤꯅꯤ ꯃꯁꯤꯅꯤ꯫ ꯑꯗꯨꯅ ꯍꯥꯏꯔꯤꯕ ꯑꯩꯈꯣꯏꯒꯤ ꯆꯉꯥꯡꯀꯩ ꯎꯆꯦꯛꯀꯣꯟ ꯍꯥꯏꯔꯤꯕ ꯂꯝ ꯑꯁꯤ ꯏꯆꯝ ꯆꯝꯕ ꯂꯝꯗꯤ ꯅꯠꯇꯦ꯫ ꯃꯁꯤ ꯑꯩꯈꯣꯏꯒꯤ ꯂꯥꯏꯅ ꯊꯣꯜꯂꯝꯕ ꯑꯗꯨꯒꯨꯝꯕ ꯀꯣꯂꯣꯏ ꯃꯤꯡꯂꯦꯟꯅꯤ꯫ ꯃꯁꯤ ꯅꯨꯡꯒꯤ ꯑꯣꯏꯕ ꯀꯣꯂꯣꯏ ꯃꯤꯡꯂꯦꯟꯗ ꯑꯇꯥꯎ ꯆꯤꯡ ꯍꯥꯏꯅ ꯈꯪꯅꯩ꯫ ꯃꯄꯥꯟ ꯊꯣꯡꯗ ꯆꯉꯥꯡꯒꯩ ꯎꯆꯦꯛꯀꯣꯟ ꯍꯥꯏꯅ ꯈꯪꯅꯩ꯫ ꯃꯁꯤꯗꯒꯤ ꯍꯦꯟꯅ ꯀꯨꯞꯊꯕ ꯊꯕꯛ ꯑꯩꯈꯣꯏꯒꯤ ꯃꯃꯤꯡ ꯃꯊꯥꯒꯤ ꯆꯞ ꯆꯥꯕ ꯀꯃꯥꯏꯅ ꯇꯧꯅ ꯑꯇꯥꯎ ꯆꯤꯡ ꯀꯧꯔꯤꯕꯅꯣ ꯆꯉꯥꯡꯀꯩ ꯀꯃꯥꯏ ꯀꯧꯔꯤꯕꯅꯣ ꯎꯆꯦꯛꯀꯣꯟ ꯀꯃꯥꯏꯅ ꯀꯧꯔꯤꯕꯅꯣ ꯍꯥꯏꯕꯒꯤ ꯂꯤꯂꯣꯟ ꯂꯤꯈꯨꯟ ꯑꯗꯨꯗꯤ ꯃꯇꯥꯡ ꯑꯁꯤ ꯆꯥꯗꯕꯅ ꯑꯩꯅ ꯃꯁꯤ ꯂꯥꯎꯊꯣꯛꯆꯗ꯭ꯔꯦ꯫ ꯉꯥꯛꯄꯤꯒꯅꯤ꯫ ꯌꯥꯏꯐꯔꯦ꯫